ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯅꯅꯥꯎꯕꯤ 12ꯁꯨꯕ ꯇꯥꯡꯀꯛ꯫ ꯑꯁꯨꯝꯅ ꯅꯅꯥꯎꯕꯤꯒꯤꯗꯤ ꯑꯔꯣꯏꯕ ꯃꯇꯝ ꯍꯥꯏꯕꯗꯨ ꯑꯣꯏꯈꯤꯔꯝꯃꯤ꯫ ꯇꯥꯃꯨ ꯃꯥꯒꯤ ꯃꯑꯣꯡ ꯃꯇꯧ ꯑꯗꯨꯕꯨ ꯌꯦꯡꯕ ꯉꯝꯗꯅ ꯀꯞꯄꯤ꯫ ꯃꯇꯦꯡ ꯄꯥꯡꯅꯤꯡꯉꯤ ꯍꯥꯏꯕꯗꯨ ꯃꯉꯥꯏ꯫ ꯃꯈꯣꯏ ꯑꯃꯅꯤꯅ ꯐꯥꯔꯒ ꯊꯝꯈꯤꯕꯅꯤꯅ ꯀꯔꯤꯃꯠꯇ ꯊꯧꯅꯥ ꯂꯩꯇꯅ ꯌꯥꯝꯅ ꯋꯥꯅ ꯈꯥꯡꯉꯤ꯫ ꯃꯤꯅꯠ 15ꯔꯣꯝꯒꯤ ꯃꯇꯨꯡꯗꯗꯤ ꯍꯧꯖꯤꯛꯇꯤ ꯔꯣꯃꯤꯌꯣ ꯊꯣꯡ ꯑꯗꯨꯒꯤ ꯃꯅꯥꯛ ꯇꯝꯅ ꯂꯥꯛꯑꯝꯃꯤ꯫ ꯃꯥ ꯂꯥꯛꯄꯗꯣ ꯃꯈꯣꯏ ꯊꯕꯛ ꯁꯨꯕꯒꯤ ꯂꯩꯔꯤꯕ ꯅꯅꯥꯎꯕꯤꯕꯨ ꯍꯥꯠꯄꯗ ꯌꯥꯎꯈꯤꯕ ꯑꯇꯩꯅ ꯎꯔꯕꯅꯤ꯫ ꯔꯣꯃꯤꯌꯣ ꯂꯥꯛꯄꯗꯨ ꯎꯕꯗꯒꯤꯗꯤ ꯃꯈꯣꯏ ꯀꯔꯤꯃꯠꯇ ꯅꯠꯇ ꯁꯥ ꯈꯪꯗ ꯁꯥ ꯃꯥꯒꯤ ꯃꯥꯒꯤ ꯊꯕꯛ ꯇꯧꯐꯝ ꯊꯣꯛꯄ ꯇꯧꯅꯕ ꯁꯦꯝ ꯁꯥꯟꯅꯩ꯫ ꯑꯗꯨꯒ ꯔꯣꯃꯤꯌꯣꯅ ꯃꯈꯣꯏꯒꯤ ꯃꯅꯥꯛ ꯌꯧꯔꯛꯇ꯭ꯔꯤꯉꯩ ꯇꯥꯃꯨꯗ ꯃꯈꯣꯏꯅ ꯑꯁꯨꯝꯅ ꯍꯥꯏꯔꯝꯃꯤ, "ꯊꯧꯗꯣꯛ ꯑꯁꯤꯒꯤ ꯃꯇꯥꯡꯗ ꯑꯥꯗ ꯂꯥꯛꯂꯤꯕ ꯄꯥꯈꯪ ꯃꯆꯥ ꯑꯁꯤꯗ ꯅꯪꯅ ꯀꯔꯤꯒꯨꯝꯕ ꯋꯥꯔꯤ ꯁꯥꯕ ꯇꯝꯕ ꯇꯥꯔꯕꯗꯤ ꯑꯩꯈꯣꯏꯁꯨ ꯈꯨꯗꯣꯡꯊꯤꯕ ꯇꯥꯈꯤꯁꯅꯨ꯫ ꯑꯗꯨꯒ ꯅꯪꯕꯨꯁꯨ ꯂꯦꯝꯅ ꯊꯥꯔꯣꯏ ꯍꯥꯏꯕꯁꯦ ꯅꯪ ꯀꯥꯎꯒꯅꯨ꯫" ꯋꯥꯍꯩꯗꯨ ꯍꯥꯏꯕꯗ ꯇꯥꯃꯨ ꯀꯔꯤ ꯍꯥꯏꯅ ꯈꯨꯝꯒꯅꯤ? ꯊꯋꯥꯏ ꯆꯥꯛꯄꯅꯗꯤ ꯃꯥ ꯀꯩꯅꯣꯝꯃ ꯇꯧꯔꯕꯅꯤ꯫ ꯑꯁꯨꯝꯅ ꯑꯃꯨꯗ ꯃꯈꯣꯏꯅ ꯋꯥ ꯃꯦꯟꯕꯗꯒꯤ ꯔꯣꯃꯤꯌꯣ ꯃꯐꯝꯗꯨ ꯌꯧꯔꯛꯄ ꯃꯇꯝꯗ ꯄꯟꯊꯗꯦ꯫ ꯇꯥꯃꯨꯗꯨ ꯃꯥꯅ ꯋꯥ ꯍꯪꯉꯤ, "ꯇꯥꯃꯨ, ꯇꯥꯃꯨ, ꯑꯁꯤꯒꯤ ꯆꯦꯁꯤꯕꯨ ꯇꯥꯃꯨꯅ ꯄꯤꯔꯝꯕ꯭ꯔꯥ?" ꯑꯃꯨ ꯔꯣꯃꯤꯌꯣꯗ ꯑꯃꯨꯛ ꯌꯦꯡ, ꯑꯗꯨꯒ ꯂꯩꯔꯤꯕ ꯃꯈꯣꯏ ꯑꯇꯩꯗꯁꯨ ꯃꯨꯟꯅ ꯃꯨꯟꯅ ꯌꯦꯡ꯫ ꯔꯣꯃꯤꯌꯣꯗ ꯑꯗꯨꯝꯅ ꯄꯤꯔꯤꯕꯗꯣ ꯃꯈꯣꯏ ꯇꯔꯦꯠ ꯑꯗꯨꯕꯨꯗꯤ ꯈꯪꯍꯟꯗꯅꯕ ꯑꯃꯨꯅ ꯂꯣꯟꯅ ꯄꯤꯔꯝꯕꯅꯤ꯫ ꯑꯗꯨꯕꯨ ꯔꯣꯃꯤꯌꯣꯅꯗꯤ ꯃꯈꯣꯏ ꯃꯌꯥꯝꯒꯤ ꯃꯥꯡꯗ "ꯑꯁꯤꯕꯨ ꯅꯪꯅ ꯄꯤꯔꯝꯕ꯭ꯔꯥ?" ꯍꯥꯏꯗꯨꯅ ꯍꯪꯕꯗ ꯉꯥꯏꯍꯥꯛꯇꯪꯗꯤ ꯑꯃꯨ ꯋꯥ ꯑꯃꯠꯇ ꯉꯥꯡꯗꯦ꯫ ꯑꯗꯨꯒ ꯅꯥꯀꯜ ꯑꯃꯔꯣꯝꯗ ꯋꯥꯔꯣ ꯊꯩꯗꯣꯛꯂꯒ, "ꯑꯩꯅ ꯄꯤꯔꯝꯕꯅꯤ꯫ ꯅꯪꯕꯨ ꯉꯁꯥꯏ ꯑꯌꯨꯛ ꯊꯕꯛ ꯆꯠꯂꯨꯕ꯭ꯔꯥ? ꯍꯜꯂꯛꯄꯗꯤ ꯀꯌꯥꯝ ꯀꯨꯏꯔꯕ?" ꯑꯃꯨꯅ ꯋꯥ ꯍꯪꯂꯤꯕꯗꯣ ꯊꯋꯥꯏ ꯆꯥꯛꯄꯅꯗꯤ ꯀꯩꯅꯣꯝꯃ ꯇꯧꯔꯕꯅꯤ꯫ ꯈꯣꯟꯖꯦꯜꯁꯨ ꯈꯔ ꯈꯔ ꯐꯥꯏ꯫ ꯔꯣꯃꯤꯌꯣꯅ ꯈꯨꯝꯃꯤ, "ꯑꯩ ꯂꯥꯛꯄꯗ ꯉꯥꯏꯔꯤꯌꯦ꯫ ꯑꯩꯅ ꯌꯨꯝ ꯌꯧꯔꯛꯄꯒ ꯆꯦꯁꯤ ꯐꯪꯕꯗꯒꯤ ꯑꯩ ꯌꯥꯝꯅ ꯊꯨꯅ ꯆꯦꯜꯂꯛꯄꯅꯤ꯫" "ꯑꯗꯨ ꯇꯥꯃꯨ, ꯇꯥꯃꯨꯗꯕꯨ ꯑꯁꯦꯡꯕ ꯍꯥꯏꯔꯛꯄ꯭ꯔꯕ?" "ꯈꯪꯗꯦ, ꯑꯩ ꯃꯤꯍꯨꯟꯁꯦ ꯀꯩꯅꯣꯝꯃ ꯇꯧꯔꯦꯕ꯫ ꯅꯅꯥꯎꯕꯤꯒ ꯎꯅꯕꯁꯨ ꯉꯝꯗꯧ ꯃꯥꯟꯗꯦ꯫ ꯍꯣꯔꯦꯟ ꯃꯥꯅ ꯎꯅꯔꯒ ꯑꯩꯉꯣꯟꯗ ꯀꯔꯤ ꯍꯥꯏꯗꯣꯏꯅꯣ? ꯑꯁ, ꯑꯩ ꯌꯥꯝ ꯄꯥꯈꯠꯂꯦ ꯇꯥꯃꯣ꯫" ꯃꯥꯅ ꯌꯥꯝꯅ ꯈꯣꯏꯔꯥꯡꯅ ꯈꯪꯅꯤꯡꯅ ꯅꯅꯥꯎꯕꯤꯒꯤ ꯃꯇꯥꯡꯗ ꯋꯥ ꯀꯌꯥ ꯑꯃ ꯍꯥꯏꯔꯛꯄꯗ ꯃꯤꯀꯨꯞꯇꯨꯅ ꯍꯦꯜꯂꯤ ꯑꯃꯨꯅ ꯍꯦꯟꯅ ꯆꯥꯛꯆꯕ꯫ ꯅꯅꯥꯎꯕꯤꯗꯤ ꯁꯤꯔꯕꯅꯤ꯫ ꯊꯣꯡ ꯑꯗꯨꯒꯤ ꯃꯊꯛꯀꯤ ꯑꯍꯩꯕ ꯁꯔꯨꯛꯇ ꯃꯥꯕꯨ ꯐꯨꯝꯂꯒ ꯊꯝꯈ꯭ꯔꯕꯅꯤ꯫ ꯑꯃꯨꯗꯗꯤ ꯀꯔꯝꯅ ꯋꯥ ꯍꯥꯏꯒꯅꯤ? ꯈꯔ ꯈꯔ ꯂꯥꯞꯅ ꯂꯩꯔꯤꯕ ꯃꯥꯒꯤ ꯊꯕꯛ ꯁꯨꯃꯤꯟꯅꯔꯤꯕ ꯃꯔꯨꯞꯁꯤꯡ ꯑꯗꯨꯅꯁꯨ ꯀꯤꯔꯨ ꯀꯤꯔꯨ ꯌꯦꯡꯂꯒ ꯋꯥ ꯑꯃꯠꯇ ꯍꯥꯏꯗꯣꯛꯄ ꯌꯥꯔꯣꯏ ꯍꯥꯏꯕꯒꯤ ꯏꯪꯒꯤꯠ ꯇꯧꯔꯤ꯫ ꯀꯔꯤꯒꯨꯝꯕ ꯍꯥꯏꯗꯣꯛꯄꯗ ꯅꯪꯕꯨ ꯍꯥꯠꯀꯅꯤ ꯍꯥꯏꯗꯨꯅ ꯀꯤꯍꯟꯕꯗꯨꯅ ꯑꯃꯨ ꯋꯥ ꯑꯃꯠꯇ ꯈꯨꯝꯕ ꯉꯝꯗꯦ꯫ ꯋꯥ ꯊꯩꯗꯣꯛꯂꯦ꯫ ꯑꯗꯨꯒ ꯍꯥꯏꯗꯤ ꯍꯥꯏꯔꯛꯄꯅꯤ꯫ ꯑꯗꯨꯕꯨ ꯍꯧꯖꯤꯛ ꯐꯥꯎꯒꯤ ꯑꯣꯏꯅꯗꯤ ꯅꯅꯥꯎꯕꯤ ꯂꯥꯛꯄ ꯎꯗ꯭ꯔꯤ ꯍꯥꯏꯗꯨꯅ ꯔꯣꯃꯤꯌꯣꯗ ꯇꯝꯃꯤ꯫ ꯔꯣꯃꯤꯌꯣꯁꯨ ꯅꯥꯀꯜ ꯑꯃꯗ ꯂꯦꯞꯂꯒ ꯅꯅꯥꯎꯕꯤ ꯂꯥꯛꯄꯗꯣ ꯉꯥꯏꯖꯈꯤ꯫ ꯑꯗꯨꯕꯨ ꯂꯥꯛꯄ ꯀꯧꯕꯗꯤ ꯁꯨꯡꯂꯩ ꯂꯩꯈꯤꯗꯦ꯫ ꯅꯨꯃꯤꯠꯌꯨꯡꯕ ꯃꯇꯝꯗ ꯂꯥꯛꯀꯅꯤ ꯍꯥꯏꯔꯝꯕꯅꯤꯅ ꯅꯨꯡꯊꯤꯟꯒꯤ ꯄꯨꯡ 3-4 ꯇꯥꯔꯛꯄ ꯐꯥꯎꯕꯗ ꯅꯅꯥꯎꯕꯤ ꯊꯣꯔꯛꯇꯕꯗꯒꯤ ꯔꯣꯃꯤꯌꯣꯁꯨ ꯑꯃꯨꯗ ꯋꯥ ꯑꯃꯅꯤ ꯍꯥꯏꯔꯝꯃꯤ꯫ "ꯇꯥꯃꯣ, ꯑꯩ ꯆꯠꯂꯒꯦ꯫ ꯃꯥ ꯂꯥꯛꯀꯗꯧ ꯃꯥꯟꯗꯦꯗ꯫ ꯇꯥꯃꯣꯗ ꯐꯥꯒꯤ ꯁꯥꯟꯅꯕ ꯑꯣꯏꯔꯝꯒꯅꯤ꯫ ꯑꯩꯕꯨ ꯂꯛꯅꯅꯕ, ꯏꯀꯥꯏꯕ ꯄꯤꯅꯕꯁꯨ ꯇꯧꯕ ꯑꯣꯏꯔꯝꯕ ꯌꯥꯏ꯫ ꯑꯩ ꯌꯥꯝ ꯅꯨꯡꯉꯥꯏꯇꯦ꯫ ꯑꯩ ꯍꯜꯂꯒꯦ꯫" ꯑꯗꯨꯝꯅ ꯋꯥꯈꯜ ꯅꯨꯡꯉꯥꯏꯇꯅ ꯋꯥ ꯈꯔ ꯍꯥꯏꯔꯝꯂꯒ ꯔꯣꯃꯤꯌꯣ ꯑꯗꯨꯝ ꯆꯠꯈꯤꯔꯝꯃꯤ꯫ ꯑꯃꯨꯅ ꯃꯥꯕꯨ ꯈꯥꯝꯗꯤ ꯈꯥꯝꯅꯤꯡꯉꯤ, ꯑꯔꯣꯠꯄ ꯈꯨꯗꯤꯡꯃꯛꯁꯨ ꯄꯨꯟꯅ ꯍꯥꯏꯅꯤꯡꯉꯤ꯫ ꯃꯥꯕꯨ ꯅꯨꯡꯁꯤꯕꯒꯤ ꯅꯅꯥꯎꯕꯤꯗꯤ ꯅꯪꯕꯨ ꯎꯅꯕ ꯂꯥꯛꯆꯕꯅꯤ꯫ ꯑꯗꯨꯕꯨ ꯅꯪꯒꯤ ꯅꯨꯡꯁꯤꯖꯕꯤ ꯃꯍꯥꯛꯇꯨꯗꯤ ꯐꯠꯇꯕ ꯃꯈꯣꯏ ꯈꯔ ꯑꯁꯤꯅ ꯊꯣꯡꯁꯤꯗ ꯍꯥꯞꯂꯒ ꯊꯝꯈ꯭ꯔꯕꯅꯤ꯫ ꯅꯪꯅ ꯃꯥꯕꯨ ꯑꯃꯨꯛ ꯍꯟꯅ ꯎꯕ ꯐꯪꯉꯔꯣꯏ꯫ ꯅꯪ ꯃꯥꯒ ꯊꯦꯡꯅꯕ ꯐꯪꯉꯔꯣꯏ꯫ ꯔꯣꯃꯤꯌꯣ, ꯑꯩꯕꯨ ꯋꯥꯔꯧꯅꯨ꯫ ꯑꯩꯅ ꯊꯧꯅꯥ ꯂꯩꯇꯕ, ꯑꯩꯅ ꯄꯥꯡꯗꯕ ꯑꯣꯏꯔꯨꯕꯅ ꯅꯪꯒꯤ ꯃꯇꯦꯡ ꯄꯥꯡꯕꯁꯨ ꯉꯝꯗꯦ꯫ ꯑꯩꯁꯦ ꯃꯤ ꯍꯥꯠꯄꯒꯤ ꯄꯥꯞ ꯆꯦꯜꯂꯕꯅꯤ ꯍꯥꯏꯗꯨꯅ ꯃꯁꯥ ꯃꯇꯣꯝꯇ ꯊꯋꯥꯏ ꯆꯥꯅ ꯀꯞꯏ꯫ ꯔꯣꯃꯤꯌꯣ ꯆꯠꯈ꯭ꯔꯕ ꯇꯨꯡ ꯃꯈꯣꯏ ꯇꯔꯦꯠ ꯑꯗꯣ ꯄꯨꯟꯅ ꯊꯣꯝꯖꯤꯜꯂꯛꯏ꯫ ꯃꯈꯣꯏꯁꯨ ꯉꯁꯥꯏ ꯃꯈꯩ ꯑꯃꯨꯕꯨ ꯁꯦꯟꯅꯗꯨꯅ ꯑꯗꯥꯏꯗ ꯁꯨꯝ ꯂꯩꯔꯤꯕꯅꯤ꯫ ꯑꯃꯨꯅ ꯀꯔꯤ ꯀꯔꯤ ꯋꯥ ꯉꯥꯡꯕ, ꯀꯔꯤ ꯀꯔꯤ ꯋꯥꯔꯤ ꯁꯥꯈꯤꯕꯅꯣ ꯍꯥꯏꯗꯨꯅ ꯃꯈꯣꯏ ꯇꯥꯔꯤꯕꯅꯤ꯫ ꯃꯥꯅ ꯍꯦꯛ ꯌꯧꯈꯤꯕꯒꯗꯤ ꯑꯃꯨꯗ ꯃꯈꯣꯏꯅ ꯍꯥꯟꯅ ꯑꯇꯣꯞꯄ ꯅꯤꯄꯥ ꯑꯃꯅ ꯈꯨꯠ ꯊꯥꯕ ꯍꯧꯔꯛꯏ꯫ "ꯅꯪꯅ ꯑꯩꯈꯣꯏ ꯃꯌꯥꯝꯕꯨ ꯑꯋꯥꯕ ꯈꯨꯗꯣꯡꯊꯤꯕ ꯇꯥꯅꯕ ꯁꯤꯜꯂꯛꯄꯅꯤ꯫ ꯉꯔꯥꯡ ꯅꯨꯃꯤꯗꯥꯡ ꯑꯩꯈꯣꯏ ꯃꯌꯥꯝ ꯄꯨꯟꯅ ꯌꯥꯅꯈꯤꯕ ꯋꯥꯕꯨ ꯅꯪꯅ ꯉꯁꯤ ꯔꯣꯃꯤꯌꯣ ꯍꯥꯏꯔꯤꯕ ꯅꯨꯄꯥ ꯃꯆꯥ ꯑꯁꯤꯗ ꯂꯣꯟꯅ ꯋꯥꯔꯤ ꯁꯥꯔꯝꯕ ꯈꯪꯒꯅꯤ꯫ ꯅꯪꯕꯨ ꯍꯥꯟꯅ ꯑꯩꯈꯣꯏ ꯃꯌꯥꯝ ꯂꯣꯏꯁꯤꯟꯒꯅꯤ꯫ ꯅꯪꯅ ꯈꯨꯗꯤꯡꯃꯛꯁꯤꯡ ꯑꯁꯤ ꯍꯥꯏꯗꯣꯔꯕꯗꯤ ꯑꯩꯈꯣꯏ ꯄꯨꯟꯅ ꯑꯋꯥꯕ ꯇꯥꯕ ꯁꯣꯏꯔꯔꯣꯏ꯫ ꯑꯗꯨꯗꯤ ꯀꯝꯗꯧꯁꯦ ꯃꯌꯥꯝ? ꯃꯁꯤꯒꯤ ꯇꯥꯃꯣ ꯍꯥꯏꯕ ꯅꯨꯄꯥꯁꯦ, ꯃꯥ ꯂꯩꯔꯕꯗꯤ ꯑꯩꯈꯣꯏ ꯑꯋꯥꯕ ꯇꯥꯒꯗꯣꯔꯦ꯫" ꯑꯁꯨꯝꯅ ꯃꯈꯣꯏ ꯃꯌꯥꯝ ꯆꯪꯂꯒ ꯑꯃꯨꯗ ꯑꯀꯟꯕ ꯋꯥ ꯍꯥꯏꯔꯦ꯫ ꯉꯁꯤꯒꯤ ꯅꯨꯃꯤꯗꯥꯡ ꯃꯥꯕꯨ ꯂꯣꯏꯁꯤꯟꯁꯤ ꯍꯥꯏꯗꯨꯅꯁꯨ ꯋꯥꯔꯤ ꯀꯌꯥ ꯑꯃ ꯁꯥꯟꯅꯩ꯫ ꯑꯃꯨꯅ, "ꯃꯥꯒꯤ ꯃꯔꯥꯜ ꯑꯗꯨ ꯉꯥꯛꯄꯤꯌꯨ, ꯑꯩ ꯃꯉꯣꯟꯗ ꯋꯥꯔꯤ ꯁꯥꯕ ꯅꯠꯇꯦ, ꯑꯁꯦꯡꯕꯁꯤꯡ ꯑꯗꯨ ꯍꯥꯏꯒꯦ, ꯍꯥꯏꯒꯦ" ꯍꯥꯏꯗꯨꯅ ꯃꯈꯨꯠ ꯂꯣꯟꯅꯔꯤꯉꯩ ꯇꯥꯂꯛ ꯑꯁꯤꯗꯅꯤ꯫ ꯍꯧꯖꯤꯛꯇꯤ ꯊꯤꯀꯥꯗꯥꯔ ꯂꯩꯁꯦꯝꯕꯁꯨ ꯌꯥꯝꯅ ꯊꯨꯅꯃꯛ ꯊꯕꯛ ꯃꯐꯝ ꯑꯗꯨ ꯇꯝꯅ ꯂꯥꯛꯑꯝꯃꯤ꯫ ꯂꯩꯁꯦꯝꯕ ꯂꯥꯛꯄꯗꯒꯤ ꯃꯈꯣꯏꯅ ꯑꯃꯨꯗ ꯗꯧ ꯀꯌꯥ ꯑꯃ ꯇꯧꯔꯝꯕ, ꯐꯨꯕ ꯆꯩꯕ ꯇꯧꯒꯦ ꯇꯧꯔꯝꯕꯗꯨꯁꯨ ꯇꯨꯃꯤꯟ ꯂꯩꯈꯤꯔꯝꯃꯤ꯫ ꯂꯩꯁꯦꯝꯕ ꯍꯦꯛ ꯎꯕꯒ ꯅꯨꯄꯥ ꯑꯃꯅ ꯍꯥꯟꯅ ꯆꯪꯂꯒ, "ꯇꯥ ꯂꯩꯁꯦꯝꯕ, ꯅꯪꯅ ꯍꯥꯏꯕ ꯊꯕꯛ ꯈꯨꯗꯤꯡꯃꯛ ꯑꯩꯈꯣꯏ ꯄꯥꯡꯊꯣꯛꯂꯕꯅꯤ꯫ ꯑꯗꯨꯕꯨ ꯑꯩꯈꯣꯏꯒꯤ ꯊꯕꯛꯁꯤꯗ ꯑꯃꯨꯅ ꯑꯌꯦꯠꯄ ꯑꯣꯏꯒꯗꯧꯔꯦ꯫" ꯋꯥꯍꯩꯗꯨ ꯍꯥꯏꯔꯛꯄꯗ ꯂꯩꯁꯦꯝꯕꯗꯤ ꯉꯛꯄꯣꯏ ꯀꯔꯤꯑꯣꯏ, "ꯍꯥ? ꯀꯔꯤ ꯊꯕꯛꯅꯣ ꯍꯥꯏꯔꯤꯁꯤꯕꯣ? ꯀꯔꯤ ꯊꯕꯛ ꯄꯥꯡꯊꯣꯛꯂꯒꯦ?" ꯑꯃꯅ ꯈꯨꯝꯃꯤ, "ꯉꯔꯥꯡ ꯅꯨꯃꯤꯗꯥꯡ ꯇꯥ ꯂꯩꯁꯦꯝꯕ ꯅꯪꯅ ꯍꯥꯏꯕ ꯊꯕꯛꯇꯣ ꯑꯩꯈꯣꯏꯅ ꯄꯥꯡꯊꯣꯛꯂꯕꯅꯤ꯫ ꯅꯅꯥꯎꯕꯤ ꯍꯥꯏꯔꯤꯕ ꯅꯨꯄꯤ ꯑꯗꯣ ꯊꯣꯡꯁꯤꯗ ꯍꯥꯞꯈ꯭ꯔꯕꯅꯤ꯫" ꯋꯥꯍꯩꯗꯨ ꯇꯥꯕꯗ ꯂꯩꯁꯦꯝꯕ ꯃꯁꯥ ꯄꯨꯝꯕ ꯁ꯭ꯋꯥꯏ ꯂꯥꯎꯈꯤꯔꯝꯃꯤ꯫ ꯃꯈꯨꯠꯇ ꯄꯥꯏꯔꯝꯕ ꯄꯣꯠꯆꯩ ꯐꯥꯎꯕ ꯂꯣꯏꯅ ꯃꯈꯥꯗ ꯇꯥꯈꯤꯔꯝꯃꯤ꯫ ꯑꯗꯨꯒ ꯃꯥꯅꯁꯨ ꯈꯨꯅꯨ ꯄꯨꯔꯒ ꯂꯥꯛꯄꯅꯤ꯫ ꯈꯨꯅꯨꯗꯨ ꯐꯥꯎꯕ ꯇꯥꯈꯤꯔꯝꯃꯤ꯫ ꯂꯩꯁꯦꯝꯕꯅ ꯌꯥꯝꯅ ꯉꯛꯅ, "ꯀꯩꯅꯣ ꯍꯥꯏꯔꯤꯁꯤꯕꯣ? ꯀꯩꯅꯣ? ꯑꯩ ꯀꯔꯤꯃꯠꯇ ꯒ꯭ꯌꯥꯟ ꯇꯥꯗ꯭ꯔꯦ꯫ ꯅꯅꯥꯎꯕꯤꯕꯨ ꯑꯁꯦꯡꯕ ꯊꯣꯡ ꯃꯈꯣꯡ ꯍꯥꯏꯕꯗ ꯍꯥꯞꯈ꯭ꯔꯕꯅꯦ?" ꯑꯃꯅ ꯈꯨꯝꯃꯤ, "ꯎꯝ, ꯍꯥꯞꯈ꯭ꯔꯕꯅꯤ꯫ ꯉꯔꯥꯡ ꯅꯪꯅ ꯄꯥꯡꯊꯣꯛꯑꯣ ꯍꯥꯏꯕ ꯊꯕꯛꯇꯨꯅꯤ ꯑꯩꯈꯣꯏꯅ ꯄꯥꯡꯊꯣꯛꯂꯤꯕꯁꯦ꯫ ꯑꯗꯨꯕꯨ ꯑꯩꯈꯣꯏꯅ ꯄꯥꯡꯊꯣꯛꯂꯤꯕ ꯊꯕꯛꯁꯤꯗ ꯑꯃꯨ ꯍꯥꯏꯔꯤꯕ ꯅꯨꯄꯥ ꯑꯁꯤꯅ ꯑꯩꯈꯣꯏ ꯈꯨꯗꯤꯡꯃꯛ ꯑꯋꯥꯕ ꯇꯥꯍꯜꯂꯛꯀꯗꯣꯔꯦ꯫" ꯂꯩꯁꯦꯝꯕꯗꯤ ꯑꯗꯨꯝꯅ ꯍꯥꯏꯔꯤꯕ ꯄꯥꯎ ꯀꯌꯥ ꯑꯗꯨ ꯀꯔꯤꯃꯠꯇ ꯇꯥꯗ꯭ꯔꯦ꯫ ꯅꯅꯥꯎꯕꯤ ꯊꯣꯡꯗ ꯍꯥꯞꯈ꯭ꯔꯦ ꯍꯥꯏꯕ ꯇꯥꯕꯗ ꯃꯍꯥꯛ ꯀꯟꯅ ꯀꯟꯅ ꯀꯞꯄ ꯍꯧꯒꯠꯂꯛꯏ꯫ ꯑꯗꯨꯒ ꯀꯗꯥꯏꯋꯥꯏꯗ ꯍꯥꯞꯈꯤꯕꯅꯣ, ꯀꯔꯝꯕ ꯃꯄꯥꯗꯅꯣ ꯍꯥꯏꯗꯨꯅ ꯍꯪꯉꯤ꯫ ꯃꯊꯛ ꯏꯊꯪ ꯊꯪꯕꯗ ꯍꯥꯞꯄꯅꯤ ꯍꯥꯏꯕꯗꯒꯤ ꯆꯦꯟꯁꯤꯜꯂꯤ꯫ ꯃꯊꯛ ꯊꯪꯕꯒꯤ ꯍꯩꯕ ꯂꯣꯏꯈ꯭ꯔꯕ ꯁꯔꯨꯛꯁꯤꯡ ꯑꯗꯨꯕꯨ ꯂꯩꯁꯦꯝꯕꯒꯤ ꯃꯈꯨꯠ ꯑꯗꯨꯅ ꯒꯣꯔꯣ ꯒꯣꯔꯣ ꯍꯣꯒꯥꯏꯔꯝꯃꯤ꯫ "ꯅꯅꯥꯎꯕꯤ, ꯅꯅꯥꯎꯕꯤ" ꯍꯥꯏꯗꯨꯅ ꯀꯟꯅ ꯀꯟꯅ ꯀꯧꯏ꯫ ꯃꯥꯅ ꯈꯔ ꯍꯣꯒꯥꯏꯕ ꯃꯇꯝꯗ ꯃꯥꯒꯤ ꯃꯁꯝ ꯋꯥꯏꯒꯤ ꯁꯔꯨꯛ ꯈꯔꯗꯤ ꯂꯩꯁꯦꯝꯕꯅ ꯊꯦꯡꯅꯩ꯫ ꯑꯗꯨꯕꯨ ꯀꯨꯏꯅ ꯐꯨꯝꯖꯤꯟꯈ꯭ꯔꯕꯅꯤ, ꯁꯤꯈ꯭ꯔꯕ ꯅꯨꯄꯤꯅꯤ꯫ ꯀꯔꯝꯅ ꯂꯣꯏꯅ ꯍꯣꯒꯥꯏꯔꯨꯅꯤ? ꯑꯃꯨꯛꯁꯨ ꯈꯜꯂꯛꯏ, ꯄꯨꯟꯅ ꯍꯣꯒꯥꯏꯔꯨꯕ, ꯅꯅꯥꯎꯕꯤ ꯁꯤꯔꯒ ꯑꯗꯨꯃ ꯂꯧꯊꯣꯔꯛꯄ ꯇꯥꯔꯕꯗꯤ ꯃꯈꯣꯏ ꯈꯨꯗꯤꯡꯃꯛ ꯄꯨꯟꯅ ꯑꯋꯥꯕ ꯇꯥꯒꯅꯤ ꯈꯜꯂꯛꯄꯗꯒꯤ ꯑꯃꯅ ꯂꯩꯁꯦꯝꯕꯗ ꯈꯥꯝꯃꯤ꯫ "ꯀꯩꯅꯣ ꯂꯩꯁꯦꯝꯕ, ꯅꯪꯅ ꯇꯧ ꯍꯥꯏꯕ ꯊꯕꯛꯇꯣ ꯑꯩꯈꯣꯏꯅ ꯇꯧꯔꯒ ꯀꯔꯤꯒꯤ ꯅꯪꯅ ꯀꯞꯂꯤꯕꯅꯣ? ꯅꯪꯅ ꯄꯥꯝꯕ ꯊꯕꯛꯁꯤꯕꯨ ꯑꯁꯤ ꯅꯠꯇꯕ꯭ꯔꯥꯅꯦ?" ꯂꯩꯁꯦꯝꯕ ꯀꯔꯤ ꯍꯥꯏꯒꯅꯤ? ꯉꯔꯥꯡ ꯅꯨꯃꯤꯗꯥꯡꯒꯤ ꯃꯇꯝꯗ ꯃꯥꯅ ꯌꯨ ꯌꯥꯝꯅ ꯀꯟꯅ ꯉꯥꯎꯕ ꯍꯦꯟꯕꯗꯒꯤ ꯉꯥꯡꯈꯤꯕ ꯋꯥꯅꯤ꯫ ꯇꯁꯦꯡꯅꯃꯛ ꯃꯥꯅ ꯅꯅꯥꯎꯕꯤꯕꯨꯗꯤ ꯍꯥꯠꯄꯗꯤ ꯄꯥꯝꯈꯤꯕ ꯂꯩꯇꯕꯅꯤ꯫ ꯍꯧꯖꯤꯛꯇꯤ ꯃꯥꯅ ꯍꯥꯏꯈꯤꯕ ꯋꯥ ꯑꯗꯨꯕꯨ ꯃꯈꯣꯏꯅ ꯊꯕꯛ ꯑꯣꯏꯅ ꯄꯥꯡꯊꯣꯛꯄꯅꯤ ꯍꯥꯏꯕꯁꯤꯗ ꯄꯥꯎꯈꯨꯝ ꯄꯤꯐꯝ ꯀꯔꯤꯃꯠꯇ ꯂꯩꯈꯤꯔꯝꯗꯦ꯫ ꯊꯋꯥꯏ ꯆꯥꯛꯅ ꯆꯥꯛꯅ ꯀꯞꯄ ꯅꯠꯇꯅ ꯀꯔꯤꯃꯠꯇ ꯎꯄꯥꯏ ꯂꯩꯇꯦ꯫ ꯂꯩꯁꯦꯝꯕꯁꯨ ꯋꯥ ꯑꯃꯅꯤ ꯈꯨꯝꯃꯤ꯫ "ꯐꯔꯦ, ꯍꯧꯈ꯭ꯔꯕꯗꯤ ꯍꯧꯈ꯭ꯔꯦ꯫ ꯑꯩꯅ ꯉꯔꯥꯡ ꯌꯨ ꯉꯥꯎꯔꯨꯕ, ꯑꯩꯅ ꯋꯥ ꯉꯥꯡꯕ ꯈꯔ ꯍꯦꯜꯂꯨꯕꯗꯒꯤ ꯇꯧꯕꯅꯤ꯫ ꯑꯩ ꯇꯁꯦꯡꯅꯃꯛ ꯑꯩ ꯃꯥꯕꯨ ꯍꯥꯠꯄꯗꯤ ꯄꯥꯝꯗꯦ꯫ ꯑꯗꯨꯕꯨ ꯑꯩꯒꯤ ꯐꯥꯊꯕ ꯉꯝꯗꯕ ꯋꯥꯈꯜꯅ ꯑꯩꯅ ꯌꯨ ꯉꯥꯎꯈꯤꯕꯗꯒꯤ ꯅꯈꯣꯏꯗ ꯑꯍꯦꯟꯕ ꯋꯥ ꯀꯌꯥ ꯑꯃ ꯉꯥꯡꯈ꯭ꯔ ꯃꯥꯜꯂꯦ꯫ ꯃꯥꯒꯤ ꯃꯄꯥꯅ ꯀꯔꯤ ꯈꯟꯒꯅꯤ? ꯑꯗꯨꯒ ꯈꯨꯜ ꯑꯁꯤꯒꯤ ꯃꯤꯁꯤꯡꯅ ꯊꯧꯗꯣꯛ ꯑꯁꯤꯒꯤ ꯃꯇꯥꯡꯗ ꯈꯪꯅꯔꯛꯄ ꯇꯥꯔꯕꯗꯤ ꯀꯔꯤ ꯑꯣꯏꯒꯅꯤ?" ꯋꯥꯍꯩꯗꯨꯗꯅꯤ ꯅꯨꯄꯥ ꯑꯃꯅ ꯈꯨꯝꯃꯦ, "ꯂꯩꯁꯦꯝꯕ, ꯑꯩꯈꯣꯏꯅ ꯇꯧꯔꯤꯕ ꯊꯕꯛ ꯑꯁꯦ ꯀꯅꯥꯅꯁꯨ ꯈꯪꯗꯦ, ꯀꯅꯥꯁꯨ ꯎꯗꯕꯅꯤ꯫ ꯑꯗꯨꯕꯨ ꯑꯃꯨ ꯍꯥꯏꯔꯤꯕ ꯅꯨꯄꯥꯁꯦ, ꯃꯥꯅꯗꯤ ꯑꯩꯈꯣꯏꯕꯨ ꯑꯋꯥꯕ ꯇꯥꯍꯟꯅꯕ, ꯈꯨꯗꯣꯡꯊꯤꯕ ꯇꯥꯍꯟꯅꯕ ꯁꯤꯜꯂꯛꯄꯒꯨꯝ ꯇꯧꯔꯤ꯫ ꯃꯥꯕꯨ ꯄꯔꯥ ꯈꯔ ꯇꯝꯕꯤꯁꯤ꯫" ꯂꯩꯁꯦꯝꯕ ꯍꯧꯖꯤꯛꯇꯤ ꯃꯥꯒꯤ ꯊꯣꯛꯄ ꯇꯣꯉꯥꯟꯕ ꯋꯥꯈꯜ ꯑꯃ ꯂꯥꯛꯏ꯫ ꯑꯃꯨꯒꯤ ꯅꯥꯛꯇ ꯆꯪꯉꯤ꯫ ꯑꯃꯨꯗꯤ ꯃꯥꯒꯤ ꯃꯁꯥꯗꯨ ꯀꯤꯕꯅ ꯊꯛꯊꯛ ꯅꯤꯛꯂꯤ꯫ ꯂꯩꯁꯦꯝꯕꯅ ꯍꯪꯉꯝꯃꯤ, "ꯇꯥꯃꯣ, ꯊꯧꯗꯣꯛ ꯑꯁꯦ ꯁꯣꯏꯕꯗꯒꯤ ꯊꯣꯛꯈꯤꯕꯅꯤ꯫ ꯑꯗꯨꯕꯨ ꯍꯧꯖꯤꯛꯇꯤ ꯀꯔꯤ ꯇꯧꯅꯤ? ꯊꯧꯗꯣꯛ ꯑꯁꯤꯒꯤ ꯃꯇꯥꯡꯗ ꯀꯅꯥꯒꯨꯝꯕꯁꯤꯡꯅ ꯃꯅꯥ ꯃꯅꯤꯟ ꯅꯥꯏꯈ꯭ꯔꯕ ꯑꯩꯈꯣꯏ ꯈꯨꯗꯤꯡꯃꯛ ꯑꯋꯥꯕ ꯈꯨꯗꯣꯡꯊꯤꯕ ꯇꯥꯕ ꯇꯥꯕꯅꯤ꯫ ꯍꯥꯏꯌꯨ, ꯊꯧꯗꯣꯛ ꯑꯁꯤꯒꯤ ꯃꯇꯥꯡꯗ ꯅꯪ ꯑꯇꯣꯞꯄꯗ ꯍꯥꯏꯒꯗ꯭ꯔꯥ ꯍꯥꯏꯔꯣꯏꯗ꯭ꯔꯥ?" ꯑꯃꯨꯗꯤ ꯀꯤꯕꯅ ꯀꯅꯥ ꯑꯃꯠꯇꯗ ꯍꯥꯏꯔꯣꯏ ꯍꯥꯏꯗꯨꯅ ꯊꯥꯖꯕ ꯀꯌꯥ ꯑꯃ ꯄꯤꯔꯝꯃꯤ꯫ ꯑꯗꯨꯕꯨ ꯑꯇꯣꯞꯄ ꯃꯈꯣꯏ ꯈꯔꯅꯗꯤ ꯌꯥꯔꯝꯗꯦ꯫ ꯑꯃꯨꯒꯤ ꯋꯥꯈꯜ ꯈꯪꯕ꯭ꯔꯥ ꯈꯪꯗꯦ, ꯃꯥꯕꯨ ꯍꯥꯠꯈ꯭ꯔꯁꯤ, ꯃꯥꯕꯨ ꯃꯥꯡꯍꯜꯂꯁꯤ ꯍꯥꯏꯗꯨꯅ ꯇꯧꯔꯝꯃꯤ꯫ ꯂꯩꯁꯦꯝꯕꯅ ꯊꯦꯝꯃꯤ, "ꯃꯗꯨ ꯌꯥꯔꯣꯏ꯫ ꯊꯕꯛ ꯁꯨꯕ ꯃꯤꯅꯤ꯫ ꯊꯕꯛ ꯁꯨꯕ ꯃꯤꯁꯤꯡ ꯑꯃꯨꯛ ꯑꯋꯥꯕ ꯈꯨꯗꯣꯡꯊꯤꯕ ꯇꯥꯍꯟꯕ ꯌꯥꯕ ꯅꯠꯇꯦ꯫ ꯐꯖꯅ ꯊꯦꯝꯂꯒ ꯌꯥꯅꯤ" ꯍꯥꯏꯗꯨꯅ ꯂꯩꯁꯦꯝꯕꯅ ꯃꯈꯣꯏ ꯈꯨꯗꯤꯡꯃꯛꯄꯨ ꯄꯨꯟꯅ ꯊꯦꯝꯃꯤ꯫ ꯃꯥꯁꯨ ꯊꯃꯣꯏꯅꯨꯡꯗ ꯆꯥꯛꯄꯅ ꯀꯩꯅꯣꯝꯃ ꯇꯧꯔꯕꯅꯤ꯫ ꯅꯅꯥꯎꯕꯤꯕꯨ ꯊꯣꯡꯈꯤꯗ ꯍꯥꯠꯂꯝꯒꯅꯤ ꯍꯥꯏꯕꯗꯤ ꯃꯍꯥꯛ ꯀꯩꯗꯧꯉꯩꯗ ꯊꯥꯖꯕ ꯉꯝꯈꯤꯗꯕꯅꯤ꯫ ꯌꯨ ꯉꯥꯎꯕ, ꯅꯤꯁꯥ ꯆꯥꯕꯒꯤ ꯐꯠꯇꯕꯁꯤ ꯌꯦꯡꯉꯨ꯫ ꯃꯥꯅ ꯌꯨ ꯉꯥꯎꯔꯒ ꯅꯣꯡꯃꯩ ꯅꯝꯅ ꯈꯣꯠꯇꯅ ꯇꯧꯈꯤꯕꯗꯒꯤ ꯃꯈꯣꯏꯅꯁꯨ ꯊꯕꯛꯁꯤ ꯄꯥꯡꯊꯣꯛꯈꯤꯕꯅꯤ꯫ ꯍꯧꯈ꯭ꯔꯗꯤ ꯍꯧꯈ꯭ꯔꯦ, ꯂꯣꯏꯈ꯭ꯔꯗꯤ ꯂꯣꯏꯈ꯭ꯔꯦ꯫ ꯃꯗꯨꯒꯤ ꯋꯥꯈꯜ ꯑꯃ ꯈꯜꯍꯜꯂꯒ ꯃꯈꯣꯏ ꯈꯨꯗꯤꯡꯃꯛ ꯊꯣꯡ ꯑꯗꯨꯕꯨ ꯌꯥꯝꯅ ꯊꯨꯅ ꯂꯣꯏꯁꯤꯟꯅꯕ ꯊꯧꯔꯥꯡ ꯀꯌꯥ ꯑꯃ ꯁꯤꯟꯕ ꯍꯧꯔꯛꯏ꯫ ꯅꯨꯃꯤꯠꯇꯨꯒꯤ ꯃꯇꯨꯡꯗꯒꯤꯅꯤ ꯅꯅꯥꯎꯕꯤ ꯃꯥꯡꯈ꯭ꯔꯦ, ꯃꯥꯡꯈ꯭ꯔꯦ ꯍꯥꯏꯗꯨꯅ ꯈꯨꯜ ꯑꯗꯨ ꯋꯥ ꯋꯥ ꯂꯥꯎꯅꯩ꯫ ꯑꯗꯨꯕꯨ ꯃꯈꯣꯏ ꯊꯕꯛ ꯁꯨꯕ ꯅꯤꯄꯥꯜ ꯑꯗꯣ ꯋꯥ ꯑꯃꯇ ꯉꯥꯡꯅꯍꯟꯈꯤꯗꯦ꯫ ꯇꯨꯃꯤꯟ ꯇꯨꯃꯤꯟ ꯂꯩꯅꯍꯟꯈꯤ꯫ ꯂꯩꯁꯦꯝꯕꯅꯁꯨ ꯃꯅꯥ ꯃꯅꯤꯡ ꯀꯅꯥꯃꯠꯇꯗ ꯅꯥꯏꯊꯣꯛꯀꯅꯨ, ꯅꯈꯣꯏꯒꯤ ꯄꯩꯁꯥ ꯑꯗꯨ ꯄꯤꯒꯦ ꯍꯥꯏꯗꯨꯅ ꯂꯨꯄꯥ ꯂꯥꯈ 10ꯒꯤ ꯃꯊꯛꯇ ꯄꯩꯁꯥ ꯈꯔ ꯑꯃꯁꯨ ꯍꯥꯞꯈꯤꯔꯝꯃꯤ꯫ ꯂꯩꯁꯦꯝꯕꯗꯤ ꯃꯈꯣꯏꯒꯤ ꯊꯕꯛ ꯁꯨꯐꯝꯗ ꯀꯌꯥ ꯇꯣꯏꯅ ꯂꯥꯛꯈꯤꯔꯝꯗꯦ꯫ ꯑꯃꯨꯈꯣꯏ ꯃꯈꯣꯏ ꯅꯤꯄꯥꯜ ꯑꯗꯨ ꯄꯨꯟꯅ ꯂꯩꯕ ꯃꯇꯝꯗ ꯃꯃꯥꯟꯅꯕ ꯇꯔꯦꯠꯅ ꯅꯨꯃꯤꯗꯥꯡ ꯈꯨꯗꯤꯡꯒꯤ ꯑꯃꯨꯗꯗꯤ ꯑꯗꯨꯝ ꯀꯤꯍꯜꯂꯤ, ꯗꯧ ꯀꯌꯥ ꯑꯃ ꯇꯧꯔꯤ꯫ ꯃꯈꯣꯏꯅꯁꯨ ꯍꯥꯏꯔꯝꯃꯤ, "ꯌꯨꯝꯗ ꯆꯠꯄꯁꯨ ꯌꯥꯔꯣꯏ, ꯑꯁꯤꯗ ꯂꯩꯒꯗꯕꯅꯤ꯫ ꯑꯗꯨꯒ ꯊꯧꯗꯣꯛ ꯑꯁꯤꯒꯤ ꯃꯇꯥꯡꯗ ꯍꯦꯛ ꯂꯤꯛ ꯂꯥꯛꯄ ꯇꯥꯔꯕꯗꯤ ꯅꯪꯒꯤ ꯌꯨꯝꯒꯤ ꯃꯤꯁꯤꯡ ꯐꯥꯎꯕ ꯄꯨꯟꯅ ꯍꯥꯠꯀꯅꯤ" ꯍꯥꯏꯕꯒꯤ ꯀꯤꯍꯟꯕ ꯀꯌꯥ ꯑꯃꯅ ꯑꯃꯨꯕꯨ ꯌꯥꯝꯅ ꯋꯥꯍꯜꯂꯦ꯫ ꯑꯗꯨꯒ ꯑꯃꯨꯛꯁꯨ ꯂꯩꯁꯦꯝꯕ ꯃꯍꯥꯛ ꯃꯇꯣꯝꯇ ꯂꯩꯕ ꯃꯇꯝꯗ ꯋꯥꯈꯜ ꯀꯌꯥ ꯑꯃ ꯈꯜꯂꯤ꯫ ꯃꯥꯅ ꯑꯍꯥꯟꯕꯗ ꯈꯜꯂꯤ, ꯊꯣꯡ ꯑꯁꯤꯕꯨ ꯌꯥꯝꯅ ꯊꯨꯅ ꯁꯥꯕ ꯂꯣꯏꯁꯤꯟꯕ꯫ ꯑꯗꯨꯒ ꯃꯊꯪꯗꯅ ꯊꯣꯡ ꯑꯁꯤ ꯍꯦꯛ ꯁꯥꯕ ꯂꯣꯏꯕꯗꯒꯤ ꯃꯈꯣꯏ ꯇꯔꯦꯠ ꯅꯤꯄꯥꯜ ꯑꯁꯦ ꯀꯔꯤꯒꯨꯝꯕ ꯍꯤꯡꯂꯒ ꯂꯩꯔꯕꯗꯤ ꯅꯣꯡꯃ ꯅꯠꯇ꯭ꯔꯒ ꯅꯣꯡꯃ ꯋꯥꯔꯤ ꯑꯁꯤ ꯀꯥꯡꯊꯣꯔꯛꯄ ꯌꯥꯏ꯫ ꯑꯗꯨꯅ ꯃꯈꯣꯏ ꯇꯔꯦꯠ ꯅꯤꯄꯥꯜ ꯑꯁꯤꯕꯨ ꯃꯥꯡꯍꯟꯈꯤꯕ꯫ ꯂꯩꯁꯦꯝꯕꯅ ꯈꯜꯂꯛꯏ, ꯅꯣꯡꯃꯩ ꯄꯥꯏꯕ, ꯄꯩꯁꯥ ꯄꯥꯏꯕ ꯁꯛꯇꯤ ꯂꯩꯕ ꯅꯨꯄꯥꯅꯤ꯫ ꯑꯗꯨꯅ ꯈꯨꯗꯤꯡꯃꯛꯁꯤꯡ ꯑꯁꯤ ꯃꯥꯅ ꯉꯝꯒꯅꯤ ꯍꯥꯏꯕꯒꯤ ꯋꯥꯈꯜꯗ ꯊꯤꯀꯥꯒꯤ ꯄꯩꯁꯥ ꯀꯥꯏꯊꯔꯛꯇ꯭ꯔꯤꯉꯩ ꯃꯥꯒꯤ ꯄꯩꯁꯥ ꯄꯨꯊꯣꯛꯂꯒ ꯊꯣꯡ ꯑꯁꯤꯕꯨ ꯌꯥꯝꯅ ꯊꯨꯅ ꯂꯣꯏꯁꯤꯟꯅꯕ ꯂꯩꯁꯦꯝꯕꯅ ꯊꯧꯔꯥꯡ ꯌꯥꯠꯈꯤ꯫ ꯅꯅꯥꯎꯕꯤꯒꯤ ꯃꯄꯥꯗꯤ ꯑꯁꯣꯝꯗ ꯀꯝꯗꯧꯔꯤ? ꯃꯆꯥ ꯃꯥꯡꯈꯤꯕꯒꯤ ꯊꯤꯕ ꯌꯥꯕ ꯊꯤꯔꯦ, ꯐꯪꯕ ꯀꯧꯕ ꯂꯩꯇ꯭ꯔꯦ꯫ ꯇꯤꯚꯤꯗ, ꯄꯥꯎꯗ ꯔꯦꯗꯤꯑꯣꯗ ꯃꯈꯜ ꯀꯌꯥ ꯑꯃ ꯍꯥꯞꯈ꯭ꯔꯦ꯫ ꯑꯗꯨꯕꯨ ꯀꯗꯥꯏꯗ ꯂꯩꯈꯤꯕꯅꯣ, ꯀꯗꯥꯏꯗ ꯂꯣꯠꯈꯤꯕꯅꯣ ꯈꯪꯗ꯭ꯔꯦ꯫ ꯑꯃꯨꯛꯁꯨ ꯔꯣꯃꯤꯌꯣ, ꯀꯔꯤ ꯀꯝꯗꯧꯔꯦ? ꯅꯅꯥꯎꯕꯤꯒꯤꯗꯃꯛ ꯈꯟꯕ ꯃꯇꯝꯗ ꯃꯍꯥꯛ ꯇꯁꯦꯡꯅ ꯋꯥꯔꯦ꯫ ꯂꯩꯀꯥꯏꯒꯤ ꯃꯤ ꯑꯃꯅꯁꯨ ꯑꯃꯅꯁꯨ ꯊꯥꯖꯕ ꯋꯥꯔꯤ ꯀꯌꯥ ꯑꯃ ꯁꯥꯟꯅꯩ꯫ ꯑꯃꯨꯛꯁꯨ ꯐꯠꯇꯕꯁꯤꯡꯅ ꯐꯥꯔꯝꯒꯅꯤ, ꯃꯥꯡꯍꯟꯕꯤꯔꯝꯒꯅꯤ, ꯍꯥꯠꯄꯤꯔꯝꯒꯅꯤ ꯑꯁꯤꯁꯨ ꯍꯥꯏꯅꯩ꯫ ꯃꯈꯜ ꯀꯌꯥꯒꯤ ꯋꯥꯔꯤꯁꯦ ꯑꯣꯏꯕ ꯌꯥꯕ ꯋꯥꯔꯤꯁꯤꯡ ꯄꯪꯁꯥꯟꯅ ꯁꯥꯟꯅꯩ꯫ ꯑꯁꯦꯡꯕꯗꯤ ꯃꯥꯒꯤ ꯃꯇꯥꯡꯗ ꯀꯔꯤꯃꯠꯇ ꯈꯪꯗ꯭ꯔꯦ꯫ ꯅꯣꯡꯃꯒꯤ ꯅꯨꯃꯤꯗꯥꯡꯗ ꯂꯩꯁꯦꯝꯕ ꯃꯈꯣꯏꯒꯤ ꯊꯕꯛ ꯁꯨꯐꯝ ꯈꯨꯂꯥꯗ ꯂꯥꯛꯑꯝꯃꯤ꯫ ꯑꯗꯨꯒ ꯃꯈꯣꯏ ꯅꯤꯄꯥꯟꯗ ꯃꯥꯅ ꯋꯥ ꯍꯥꯏꯔꯝꯃꯤ, "ꯅꯈꯣꯏ ꯅꯤꯄꯥꯟꯁꯦ ꯑꯁꯤꯒꯤ ꯊꯕꯛꯁꯤ ꯅꯠꯇꯕ ꯑꯇꯣꯞꯄ ꯂꯝꯗ ꯊꯕꯛ ꯑꯃ ꯄꯥꯏꯅꯕ ꯇꯧꯔꯁꯤ꯫ ꯀꯔꯤꯒꯨꯝꯕ ꯀꯥꯟ ꯍꯌꯦꯡ ꯕꯦꯔꯥ ꯀꯥꯔꯛꯀꯅꯤ꯫ ꯑꯇꯣꯞꯄ ꯂꯝꯗ ꯑꯩꯒꯤ ꯊꯕꯛ ꯃꯌꯥꯝ ꯂꯩꯔꯤ꯫ ꯑꯗꯨꯗ ꯅꯈꯣꯏ ꯅꯤꯄꯥꯟ ꯁꯨꯅꯕ ꯇꯧꯔꯁꯤ꯫ ꯑꯗꯨꯒ ꯃꯐꯝꯁꯤꯗꯅ ꯑꯇꯣꯞꯄ ꯃꯤꯁꯤꯡ ꯀꯧꯔꯒꯦ, ꯑꯗꯨꯒ ꯁꯨꯔꯁꯅꯨ꯫" ꯃꯈꯣꯏ ꯅꯤꯄꯥꯟꯁꯨ ꯌꯥꯔꯦ꯫ ꯑꯗꯨꯕꯨ ꯑꯃꯨꯗꯤ ꯃꯥꯒꯤ ꯊꯕꯛ ꯑꯁꯦ ꯃꯈꯥ ꯇꯥꯅ ꯁꯨꯕ ꯄꯥꯝꯗ꯭ꯔꯕꯅꯤ꯫ ꯃꯍꯥꯛꯅ ꯊꯕꯛ ꯁꯨꯕ ꯌꯥꯎꯗꯅꯕ ꯃꯌꯨꯝꯗ ꯇꯨꯃꯤꯟꯅ ꯄꯣꯊꯥꯅꯤꯡꯕꯒꯤ ꯋꯥ ꯀꯌꯥ ꯑꯃ ꯍꯥꯏꯔꯛꯑꯦ꯫ ꯃꯇꯝꯗꯨꯗ ꯃꯈꯣꯏ ꯇꯔꯦꯠꯅ ꯃꯥꯕꯨ ꯆꯤꯡꯅꯈꯤꯔꯝꯃꯤ꯫ ꯑꯗꯨꯒ ꯂꯩꯁꯦꯝꯕꯅꯁꯨ ꯃꯥꯕꯨ ꯆꯤꯡꯅꯩ꯫ ꯃꯈꯣꯏꯒꯤ ꯊꯕꯛ ꯃꯐꯝꯗ ꯆꯠꯀꯗꯕꯅꯤ, ꯆꯠꯀꯗꯕꯅꯤ ꯍꯥꯏꯕꯗꯤ ꯇꯠꯇꯅ ꯍꯥꯏꯔꯝꯃꯤ꯫ ꯌꯥꯗꯕꯗꯒꯤ ꯃꯈꯣꯏ ꯃꯌꯥꯝꯅ ꯃꯥꯕꯨ ꯅꯝꯗꯨꯅꯗꯤ ꯄꯨꯈꯤꯔꯝꯃꯤ꯫ ꯑꯗꯨꯒ ꯑꯇꯣꯞꯄ ꯈꯨꯜ ꯑꯃꯗ ꯃꯈꯣꯏ ꯅꯤꯄꯥꯟꯕꯨ ꯊꯕꯛ ꯁꯨꯍꯟꯕꯒꯤ ꯊꯝꯈꯤꯔꯝꯃꯤ꯫ ꯑꯁꯣꯝꯗꯅ ꯂꯩꯁꯦꯝꯕꯅ ꯅꯧꯅ ꯃꯣꯍꯣꯔꯤ ꯑꯃ ꯊꯝꯖꯤꯜꯂꯛꯏ꯫ ꯑꯗꯨꯒ ꯊꯕꯛ ꯁꯨꯕꯒꯤ ꯃꯈꯣꯏ ꯃꯤ ꯈꯔ ꯑꯃꯁꯨ ꯊꯝꯂꯝꯃꯤ꯫ ꯅꯧꯅ ꯊꯕꯛ ꯁꯨꯕ ꯃꯤꯁꯤꯡ ꯑꯗꯣ ꯃꯈꯣꯏꯅ ꯊꯕꯛ ꯁꯨꯕ ꯂꯣꯏꯔꯒ ꯅꯨꯃꯤꯗꯥꯡꯒꯤ ꯃꯇꯝ ꯇꯨꯝꯅꯅꯕ ꯈꯣꯂꯥꯔ ꯁꯦꯝ ꯁꯥꯔꯤꯉꯩ ꯃꯇꯝꯗꯅꯤ꯫ ꯊꯣꯡ ꯃꯈꯣꯡ ꯑꯗꯨꯒꯤ ꯂꯣꯏꯁꯤꯜꯂꯛꯄ ꯁꯔꯨꯛꯁꯤꯡꯗ ꯅꯨꯄꯤ ꯑꯃ ꯅꯨꯃꯤꯗꯥꯡ ꯑꯊꯦꯡꯕꯗ ꯍꯦꯛ ꯍꯦꯛ ꯀꯞꯏ꯫ ꯀꯅꯥꯒꯨꯝꯕ ꯅꯨꯄꯤ ꯑꯃꯅ ꯇꯦꯡꯊꯥ ꯇꯦꯡꯊꯥ ꯂꯥꯎꯕꯒꯤ ꯈꯣꯟꯖꯦꯜ ꯀꯌꯥ ꯑꯃ ꯇꯥꯏ ꯍꯥꯏꯗꯨꯅ ꯃꯈꯣꯏ ꯅꯨꯃꯤꯗꯥꯡ ꯇꯨꯝꯕ ꯈꯣꯂꯥꯗ ꯂꯩꯕꯁꯤꯡ ꯀꯤꯕ ꯌꯥꯎꯅꯔꯕꯅꯤ꯫ ꯊꯣꯡ ꯑꯗꯨꯗꯒꯤ ꯈꯔ ꯆꯠꯂꯒꯁꯨ ꯌꯨꯝ ꯑꯃꯅꯤ ꯇꯥꯏ꯫ ꯃꯈꯣꯏꯒꯤ ꯑꯗꯨꯗ ꯇꯨꯝꯂꯤꯕ ꯌꯨꯝꯒꯤ ꯃꯤꯁꯤꯡ, ꯅꯨꯃꯤꯗꯥꯡ ꯊꯦꯡꯅ ꯍꯧꯒꯠꯂꯛꯄ ꯑꯍꯜꯁꯤꯡ, ꯅꯨꯄꯤ ꯑꯃꯅ ꯇꯦꯡꯊꯥꯕꯒꯤ ꯊꯣꯡ ꯃꯈꯣꯡꯗꯨꯗ ꯀꯞꯄꯒꯤ ꯈꯣꯟꯖꯦꯜ ꯇꯥꯏ ꯇꯥꯏ ꯍꯥꯏꯗꯨꯅ ꯍꯟꯗꯛꯇꯤ ꯉꯥꯡꯅꯕ ꯀꯌꯥ ꯑꯃ ꯌꯥꯎꯏ꯫ ꯑꯗꯨꯕꯨ ꯅꯅꯥꯎꯕꯤꯒꯤ ꯋꯥꯈꯜꯗꯗꯤ ꯄꯥꯛ ꯍꯦꯛ ꯚꯥꯞ ꯑꯣꯏꯁꯤꯜꯂꯨꯗꯦ꯫ ꯑꯗꯨꯒꯨꯝꯕ ꯄꯥꯎ ꯑꯗꯣ ꯃꯣꯍꯣꯔꯤ ꯅꯨꯄꯥ ꯑꯗꯨꯅ ꯂꯩꯁꯦꯝꯕꯗ ꯄꯥꯎ ꯇꯝꯃꯤ꯫ ꯄꯥꯎꯗꯨ ꯇꯝꯕꯗ ꯂꯩꯁꯦꯝꯕꯁꯨ ꯈꯪꯂꯦ, ꯊꯣꯡ ꯃꯈꯣꯡꯗꯨꯗ ꯀꯞꯂꯤꯕꯗꯣ ꯑꯇꯩ ꯀꯅꯥꯁꯨ ꯑꯣꯏꯔꯣꯏ, ꯅꯤꯡꯉꯝꯗꯅ ꯁꯤꯈ꯭ꯔꯕ ꯅꯅꯥꯎꯕꯤꯒꯤ ꯊꯋꯥꯏ ꯑꯣꯏꯔꯝꯒꯅꯤ ꯍꯥꯏꯕꯁꯦ ꯃꯥꯁꯨ ꯈꯪꯉꯤ꯫ ꯀꯔꯤꯃꯠꯇꯗꯤ ꯉꯥꯡꯗꯦ, ꯋꯥ ꯑꯃꯠꯇ ꯍꯥꯏꯗꯦ꯫ ꯃꯣꯍꯣꯔꯤ ꯅꯨꯄꯥ ꯑꯗꯨꯕꯨ ꯊꯦꯝꯂꯒ ꯀꯩꯁꯨ ꯇꯧꯔꯣꯏ ꯍꯥꯏꯗꯨꯅꯗꯤ ꯃꯥꯕꯨ ꯋꯥꯈꯜ ꯅꯨꯡꯉꯥꯏꯍꯜꯂꯤ꯫ ꯑꯇꯣꯞꯄ ꯂꯩꯔꯤꯕꯁꯤꯡ ꯑꯗꯨꯁꯨ ꯀꯤꯗꯅꯕ ꯃꯈꯣꯏꯅ ꯙꯨꯞ ꯊꯥꯎꯃꯩ ꯀꯠꯂꯨ, ꯑꯇꯩ ꯑꯇꯩ ꯄꯣꯠꯆꯩ ꯀꯌꯥ ꯑꯃ ꯀꯠꯂꯨ ꯍꯥꯏꯗꯨꯅ ꯑꯗꯨꯝ ꯊꯝꯍꯜꯂꯝꯃꯤ꯫ ꯑꯁꯨꯝꯅ ꯅꯅꯥꯎꯕꯤꯒꯤ ꯊꯋꯥꯏꯁꯤꯅ ꯊꯣꯡ ꯃꯈꯣꯡꯗ ꯇꯦꯡꯊꯥ ꯇꯦꯡꯊꯥ ꯀꯞꯂꯛꯄ, ꯃꯥꯅ ꯇꯝꯅꯕ ꯀꯌꯥ ꯑꯃ ꯇꯧꯔꯛꯄꯁꯤꯗ ꯂꯩꯁꯦꯝꯕ ꯋꯥꯈꯜ ꯃꯣꯟ ꯃꯣꯟ ꯈꯜꯂꯤ꯫ ꯀꯔꯤꯒꯨꯝꯕ ꯀꯥꯟ ꯃꯥꯏꯕ ꯀꯧꯗꯨꯅ ꯂꯥꯏ ꯇꯤꯟ ꯈꯨꯔꯨꯝꯈꯤꯕ ꯇꯥꯔꯕꯗꯤ ꯊꯧꯗꯣꯛꯁꯤꯡ ꯑꯁꯦ ꯄꯨꯟꯅ ꯈꯪꯅꯔꯛꯀꯅꯤ꯫ ꯑꯗꯨꯅ ꯑꯩ ꯀꯔꯤ ꯇꯧꯕ ꯇꯥꯏ ꯍꯥꯏꯗꯨꯅ ꯊꯧꯔꯥꯡ ꯀꯌꯥ ꯑꯃ ꯁꯤꯟꯕ ꯍꯧꯔꯛꯏ꯫ ꯑꯃꯨꯛꯁꯨ ꯃꯈꯣꯏ ꯅꯤꯄꯥꯜ ꯑꯁꯤꯒꯤ ꯃꯅꯨꯡꯗ ꯃꯥꯅ ꯍꯦꯟꯅ ꯈ꯭ꯋꯥꯏꯗꯒꯤ ꯆꯤꯡꯅꯔꯤꯕꯁꯦ ꯇꯥꯃꯨꯅꯤ꯫ ꯇꯥꯃꯨꯕꯨꯁꯨ ꯃꯥꯅ ꯃꯥꯡꯍꯜꯂꯒꯦ ꯍꯥꯏꯕꯒꯤ ꯋꯥꯈꯜ ꯀꯌꯥ ꯑꯃ ꯈꯜꯂꯛꯏ꯫ ꯃꯣꯍꯣꯔꯤ ꯅꯨꯄꯥꯗꯨꯗ ꯂꯩꯁꯦꯝꯕꯅ ꯐꯣꯟ ꯇꯧꯔꯒ ꯊꯣꯡ ꯑꯁꯤꯒꯤ ꯃꯇꯥꯡꯗ ꯀꯅꯥꯒꯨꯝꯕ ꯃꯥꯏꯕꯁꯤꯡꯅ ꯂꯥꯏ ꯈꯨꯔꯨꯝꯕ ꯂꯥꯛꯂꯕꯗꯤ ꯑꯩꯉꯣꯟꯗ ꯍꯥꯟꯅ ꯄꯥꯎ ꯇꯝꯃꯨ ꯍꯥꯏꯔꯛꯏ꯫ ꯃꯣꯍꯣꯔꯤ ꯅꯨꯄꯥꯗꯨꯁꯨ ꯈꯪꯗꯕꯗꯒꯤ ꯀꯔꯤꯒꯤꯅꯣ ꯍꯪꯉꯤ꯫ ꯃꯇꯝꯗꯨꯗ ꯂꯩꯁꯦꯝꯕꯅ ꯃꯥꯒꯤ ꯊꯣꯛꯄ ꯁꯦꯝꯖꯤꯟ ꯁꯥꯖꯤꯜꯂꯒ ꯊꯣꯡ ꯑꯁꯤ ꯁꯪꯒꯥꯗ꯭ꯔꯤꯕꯅꯤꯅ ꯊꯣꯡ ꯑꯁꯤꯒꯤ ꯃꯈꯣꯡꯗ ꯑꯇꯣꯞꯄꯁꯤꯡꯅ ꯂꯥꯏ ꯈꯨꯔꯨꯝꯕ ꯇꯧꯕ ꯌꯥꯗꯦ꯫ ꯑꯗꯨꯅ ꯃꯈꯣꯏꯅ ꯂꯥꯏ ꯈꯨꯔꯨꯝꯕ ꯇꯥꯔꯕꯗꯤ ꯑꯩꯉꯣꯟꯗ ꯍꯥꯟꯅ ꯄꯥꯎ ꯄꯤꯔꯛꯑꯣ ꯍꯥꯏꯗꯨꯅ ꯃꯥꯅ ꯍꯥꯏꯔꯝꯃꯤ꯫ ꯃꯣꯍꯣꯔꯤ ꯅꯨꯄꯥꯗꯨꯁꯨ ꯌꯥꯈꯤꯔꯝꯃꯤ꯫ ꯅꯨꯃꯤꯠꯇꯨꯒꯤ ꯃꯇꯨꯡꯗꯒꯤ ꯈꯔꯅꯤ ꯂꯩꯔꯒ ꯇꯨꯔꯦꯜ ꯃꯄꯥꯟꯗ ꯇꯥꯕ ꯌꯨꯝ ꯑꯃꯅꯤ ꯃꯈꯣꯏꯅ ꯅꯨꯃꯤꯗꯥꯡ ꯇꯨꯝꯕ ꯉꯝꯗꯕ, ꯀꯞꯄ ꯂꯥꯎꯕꯒꯤ ꯈꯣꯟꯖꯦꯜ ꯀꯌꯥ ꯑꯗꯨꯅ ꯋꯥꯕꯗꯒꯤ ꯃꯈꯣꯏꯅ ꯑꯍꯥꯟꯕ ꯑꯣꯏꯅ ꯃꯥꯏꯕ ꯅꯨꯄꯥ ꯑꯃꯈꯛ ꯄꯥꯎ ꯄꯤꯈꯤꯔꯝꯃꯤ꯫ ꯃꯥꯏꯕ ꯅꯨꯄꯥ ꯑꯗꯨ ꯀꯧꯔꯒ, "ꯊꯣꯡ ꯃꯈꯣꯡꯁꯤꯗ ꯊꯣꯛꯂꯤꯕꯁꯤ ꯀꯔꯤꯅꯣ? ꯅꯍꯥꯟ ꯃꯈꯩꯗꯤ ꯊꯣꯛꯇꯕꯅꯤ, ꯑꯃꯨꯛꯇ ꯌꯦꯡꯕꯤꯌꯨ" ꯍꯥꯏꯗꯨꯅ ꯃꯥꯏꯕ ꯅꯨꯄꯥ ꯑꯗꯨꯕꯨ ꯂꯥꯏ ꯈꯨꯔꯨꯝꯍꯟꯅꯕ ꯀꯧꯈꯤꯔꯝꯃꯤ꯫ ꯃꯥꯏꯕ ꯅꯨꯄꯥ ꯑꯗꯨ ꯂꯥꯛꯄꯒꯤ ꯍꯦꯛ ꯄꯥꯎ ꯐꯪꯕ ꯃꯇꯝꯗ ꯃꯣꯍꯣꯔꯤ ꯅꯨꯄꯥ ꯑꯗꯨꯅꯁꯨ ꯂꯩꯁꯦꯝꯕꯗ ꯐꯣꯟ ꯇꯧꯈꯤꯔꯝꯃꯤ꯫ ꯂꯩꯁꯦꯝꯕꯁꯨ ꯈꯨꯗꯛꯇ ꯂꯥꯛꯄ ꯅꯪꯗ꯭ꯔꯕꯁꯨ ꯄꯨꯡ 2ꯒꯤ ꯃꯇꯨꯡꯗꯗꯤ ꯃꯥ ꯂꯥꯛꯈꯤꯔꯝꯃꯤ꯫ ꯃꯥꯏꯕ ꯅꯨꯄꯥ ꯑꯗꯨꯅ ꯌꯦꯡꯕ ꯌꯥꯕ ꯌꯦꯡꯂꯕ ꯇꯨꯡ ꯄꯨꯟꯅ ꯈꯪꯂꯦ꯫ ꯑꯗꯨꯕꯨ ꯃꯤ ꯃꯌꯥꯝ ꯃꯔꯛꯇꯗꯤ ꯃꯥꯅ ꯎꯔꯤꯕ ꯊꯦꯡꯅꯔꯤꯕ ꯅꯨꯄꯤꯁꯤꯒꯤ ꯃꯇꯥꯡꯗ ꯋꯥ ꯍꯥꯏꯕ ꯇꯟꯕꯗꯒꯤ ꯍꯣꯔꯦꯟ ꯅꯨꯃꯤꯗꯥꯡꯒꯤ ꯃꯇꯝꯗ ꯃꯍꯥꯛ ꯂꯥꯛꯀꯅꯤ, ꯑꯗꯨꯒ ꯊꯣꯛꯂꯤꯕꯁꯤꯒꯤ ꯃꯇꯥꯡꯗ ꯋꯥꯔꯤ ꯈꯨꯗꯤꯡꯃꯛ ꯁꯥꯒꯦ ꯍꯥꯏꯗꯨꯅ ꯇꯨꯔꯦꯜ ꯃꯄꯥꯟꯗ ꯇꯥꯕ ꯌꯨꯝ ꯑꯅꯤꯗꯨꯒꯤ ꯃꯤꯁꯤꯡꯗ ꯍꯥꯏꯔꯝꯃꯤ꯫ ꯑꯁꯨꯝꯅ ꯅꯨꯃꯤꯗꯥꯡꯒꯤ ꯃꯇꯝꯗ ꯂꯥꯛꯀꯅꯤ ꯍꯥꯏꯔꯝꯕꯗꯨꯅ ꯅꯨꯃꯤꯗꯥꯡꯗꯨꯗꯤ ꯇꯨꯔꯦꯜ ꯃꯄꯥꯟꯗ ꯇꯥꯕ ꯌꯨꯝ ꯑꯅꯤꯗꯨꯗ ꯍꯧꯖꯤꯛꯀꯤ ꯃꯥꯏꯕꯗꯨ ꯂꯥꯛꯈꯤꯔꯝꯗꯦ꯫ ꯀꯔꯤꯒꯤꯗꯃꯛ ꯂꯥꯛꯇ꯭ꯔꯤꯕ? ꯅꯨꯃꯤꯠꯇꯨꯒꯤ ꯅꯨꯃꯤꯗꯥꯡꯗꯗꯤ ꯃꯍꯥꯛꯄꯨ ꯑꯗꯨꯝ ꯐꯥꯔꯒ ꯄꯨꯈ꯭ꯔꯒ ꯃꯥꯕꯨ ꯍꯥꯠꯇꯣꯛꯂꯝꯃꯤ꯫ ꯅꯣꯡꯉꯥꯜꯂꯒ ꯃꯥꯏꯕꯗꯨ ꯁꯤꯔꯦ ꯁꯤꯔꯦ ꯍꯥꯏꯗꯨꯅ ꯄꯥꯎ ꯀꯌꯥ ꯑꯃ ꯇꯥꯅꯈꯤ꯫ ꯑꯁꯨꯝꯅꯁꯨ ꯀꯝꯗꯧꯔꯤ, ꯃꯈꯣꯏ ꯅꯤꯄꯥꯜ ꯑꯗꯨꯒꯤ ꯃꯔꯛꯇꯒꯤ ꯉꯁꯥꯏꯒꯤ ꯇꯥ ꯑꯃꯨꯕꯨ ꯃꯈꯣꯏ ꯇꯔꯦꯠꯅꯁꯨ ꯍꯥꯠꯅꯕ ꯊꯧꯔꯥꯡ ꯀꯌꯥ ꯑꯃ ꯁꯤꯜꯂꯤ꯫ ꯑꯗꯨꯒ ꯂꯩꯁꯦꯝꯕꯅꯁꯨ ꯑꯃꯨꯁꯤꯕꯨ ꯍꯥꯟꯅ ꯍꯥꯠꯅꯕ ꯊꯧꯔꯥꯡ ꯁꯤꯜꯂꯛꯏ꯫ ꯃꯈꯣꯏ ꯄꯨꯟꯅ ꯂꯩꯔꯤꯉꯩ ꯃꯥꯕꯨ ꯍꯥꯠꯄꯗꯤ ꯌꯥꯗꯕꯅꯤꯅ ꯑꯃꯨꯅ ꯌꯨꯝꯗ ꯈꯔ ꯆꯠꯅꯤꯡꯕꯁꯤꯗ ꯃꯈꯣꯏ ꯈꯨꯗꯤꯡꯃꯛꯅ ꯑꯃꯠꯇ ꯑꯣꯏꯅ ꯃꯥꯟꯅꯔꯒ ꯑꯃꯨꯕꯨ ꯌꯨꯝꯗ ꯊꯥꯗꯣꯔꯛꯏ꯫ ꯑꯃꯨ ꯍꯔꯥꯎꯕꯅ ꯈꯝ ꯊꯦꯡꯉꯤ꯫ ꯃꯈꯣꯏ ꯃꯌꯥꯝꯒꯤ ꯃꯔꯛꯇ ꯂꯩꯕꯗ ꯃꯥ ꯇꯨꯝꯐꯝ ꯆꯥꯐꯝ ꯈꯪꯗꯦ, ꯀꯤꯕꯅꯁꯨ ꯀꯩꯅꯣꯝꯃ ꯇꯧꯔꯕꯅꯤ꯫ ꯑꯁꯨꯝꯅ ꯃꯥꯅ ꯂꯝꯕꯤꯗ ꯂꯥꯛꯄ ꯃꯇꯝꯗ ꯃꯌꯨꯝ ꯌꯧꯒꯗꯕ ꯈꯔ ꯋꯥꯠꯂꯤ꯫ ꯂꯧꯕꯨꯛ ꯂꯝꯕꯤ ꯑꯃꯈꯛ ꯆꯠꯂꯤ꯫ ꯃꯁꯤꯒꯤ ꯂꯝꯕꯤꯁꯤꯗ ꯆꯠꯄ ꯃꯇꯝꯗꯅꯤ ꯃꯈꯣꯏꯅ ꯊꯧꯔꯥꯡ ꯁꯤꯜꯂꯒ ꯑꯃꯨꯕꯨ ꯒꯥꯔꯤꯅ ꯊꯣꯝꯈꯤꯔꯝꯃꯤ꯫ ꯃꯗꯨꯗꯒꯤ ꯑꯃꯨ ꯃꯈꯣꯡ ꯁꯣꯏꯅꯥꯏꯗꯨꯅ ꯃꯔꯣꯟ ꯐꯥꯎꯕ ꯊꯣꯛꯈꯤꯗꯕꯅꯤ꯫ ꯑꯁꯣꯝꯗꯁꯨ ꯊꯣꯡ ꯑꯗꯨ ꯌꯥꯝꯅ ꯊꯨꯅ ꯁꯥꯕ ꯂꯣꯏꯁꯤꯜꯂꯛꯏ꯫ ꯊꯣꯡ ꯑꯗꯨꯒꯤ ꯃꯈꯣꯡꯗ ꯂꯥꯏ ꯈꯨꯔꯨꯝꯕ ꯂꯥꯛꯄ ꯃꯥꯏꯕ ꯃꯈꯩ ꯃꯊꯪ ꯃꯊꯪ ꯂꯩꯁꯦꯝꯕꯅ ꯑꯗꯨꯝ ꯍꯥꯠꯈꯤꯔꯝꯃꯤ꯫ ꯅꯅꯥꯎꯕꯤꯒꯤ ꯃꯇꯥꯡꯗ, ꯊꯣꯡ ꯑꯁꯤꯗ ꯊꯣꯛꯂꯤꯕ ꯅꯨꯄꯤꯁꯤꯒꯤ ꯃꯇꯥꯡꯗ ꯀꯔꯤꯃꯠꯇ ꯈꯪꯗꯅꯕ ꯍꯥꯏꯗꯨꯅ ꯑꯁꯨꯝꯅ ꯄ꯭ꯂꯥꯟ ꯇꯧꯈꯤ꯫ ꯂꯩꯁꯦꯝꯕ ꯑꯃꯗꯤ ꯃꯈꯣꯏ ꯇꯔꯦꯠ ꯑꯗꯣ ꯌꯥꯝꯅ ꯁꯥꯊꯤꯕ ꯑꯃꯗꯤ ꯑꯣꯏꯔꯦ꯫ ꯃꯁꯤꯗꯒꯤ ꯃꯊꯪ ꯃꯊꯪ ꯃꯥꯏꯕ ꯃꯈꯩ ꯁꯤꯒꯠꯂꯛꯄꯁꯤꯗ ꯈꯨꯟꯒꯤ ꯃꯤꯁꯤꯡꯁꯨ ꯆꯤꯡꯅꯕꯅ ꯀꯩꯅꯣꯝꯃ ꯇꯧꯔꯕꯅꯤ꯫ ꯑꯁꯦꯡꯕ ꯑꯆꯨꯝꯕꯗꯤ ꯀꯔꯤꯅꯣ ꯍꯥꯏꯕ ꯈꯪꯈꯤꯔꯝꯗꯦ꯫ ꯅꯅꯥꯎꯕꯤꯒꯤ ꯃꯄꯥꯁꯨ ꯃꯆꯥꯅꯨꯄꯤꯕꯨ ꯅꯨꯡꯁꯤꯕꯒꯤꯗꯃꯛ ꯃꯥꯒꯤ ꯅꯧꯅ ꯂꯩꯕ ꯂꯝꯗ ꯃꯌꯨꯝ ꯑꯗꯣ ꯌꯥꯝꯅ ꯐꯖꯅ ꯅꯤꯡꯊꯤꯅ ꯁꯥꯕꯗꯨ ꯂꯣꯏꯁꯤꯟꯕꯤꯔꯝꯃꯤ꯫ ꯈꯨꯜꯒꯤ ꯃꯤꯁꯤꯡꯅꯁꯨ ꯊꯣꯡ ꯃꯈꯣꯡꯗ ꯊꯣꯛꯂꯤꯕ ꯅꯨꯄꯤ ꯑꯁꯤꯒꯤ ꯃꯇꯥꯡꯗ ꯄꯪꯀꯤꯗ ꯀꯤꯅꯔꯦ꯫ ꯎꯆꯤꯟ ꯅꯥꯆꯤꯟꯅ ꯊꯣꯡ ꯑꯗꯨꯁꯨ ꯁꯥꯕ ꯂꯣꯏꯈ꯭ꯔꯕꯅꯤ꯫ ꯑꯗꯨꯕꯨ ꯃꯈꯣꯡꯗꯨꯒꯤ ꯑꯀꯤꯕꯗꯨꯗꯤ ꯀꯅꯥꯃꯠꯇ ꯍꯟꯗ꯭ꯔꯦ꯫ ꯃꯥꯒꯤ ꯃꯔꯝꯗ ꯌꯦꯡꯕ ꯂꯥꯛꯄ ꯃꯥꯏꯕ ꯀꯌꯥ ꯑꯃ ꯁꯤꯈꯤꯕ, ꯀꯔꯤ ꯃꯔꯝꯗ ꯀꯃꯥꯏꯅ ꯁꯤꯔꯤꯕꯅꯣ ꯍꯥꯏꯕꯁꯨ ꯈꯪꯗꯕꯁꯤꯅ ꯃꯈꯣꯏꯅ ꯍꯦꯟꯅ ꯋꯥꯕꯅꯤ꯫ ꯃꯥꯏꯕꯗꯨꯕꯨ ꯍꯥꯠꯂꯤꯕꯗꯨꯁꯨ ꯅꯣꯡꯃꯩꯅ ꯀꯥꯞꯇꯨꯅ ꯐꯨꯔꯒ ꯆꯩꯔꯒ ꯍꯥꯠꯄ ꯅꯠꯇꯦ꯫ ꯃꯈꯧꯔꯤ ꯃꯦꯠꯇꯨꯅ ꯍꯥꯠꯄꯅꯤ꯫ ꯑꯗꯨꯅ ꯌꯥꯝꯅ ꯆꯤꯡꯅꯅꯤꯡꯉꯥꯏ ꯑꯣꯏꯕ ꯃꯑꯣꯡꯗ ꯑꯗꯨꯝꯅ ꯂꯥꯏꯅ ꯅꯝꯕꯗꯧꯅ, ꯂꯥꯏꯅ ꯐꯥꯕꯗꯧꯅ ꯍꯥꯠꯄꯒꯤ ꯃꯑꯣꯡ ꯃꯇꯧꯁꯨ ꯃꯥꯜꯍꯜꯂꯝꯃꯤ꯫ ꯑꯗꯨꯗꯒꯤ ꯃꯥꯏꯕꯁꯤꯡ ꯊꯣꯡ ꯃꯈꯣꯡꯁꯤꯗ ꯊꯣꯛꯂꯤꯕ ꯅꯨꯄꯤ ꯑꯁꯤꯒꯤ ꯃꯇꯥꯡꯗ ꯑꯇꯣꯞꯄ ꯃꯥꯏꯕꯁꯤꯡ ꯌꯦꯡꯉꯨ ꯍꯥꯏꯕ ꯌꯥꯈꯤꯔꯝꯗꯦ꯫ ꯀꯅꯥꯒꯨꯝꯕꯁꯤꯡꯒꯤ ꯃꯤꯒꯤ ꯆꯤꯟꯗ ꯄꯪꯍꯥꯏꯗ ꯍꯥꯏꯅꯈꯤꯔꯝꯃꯤ꯫ ꯃꯥꯒꯤ ꯃꯔꯝꯗꯕꯨ ꯌꯦꯡꯂꯨꯔꯕꯗꯤ ꯅꯨꯄꯤꯁꯤꯅ ꯑꯗꯨꯝ ꯍꯥꯠꯂꯤ ꯍꯥꯠꯂꯤ ꯍꯥꯏꯕꯁꯦ ꯍꯥꯏꯅꯔꯝꯃꯤ꯫ ꯃꯁꯤꯅ ꯃꯈꯣꯏ ꯀꯤꯕꯗꯒꯤ ꯀꯅꯥꯃꯠꯇ ꯌꯦꯡꯅꯈꯤꯗꯦ꯫ ꯑꯀꯣꯟꯕꯗ ꯃꯥꯏꯕ ꯀꯨꯟꯖꯣ ꯀꯧꯕ ꯃꯊꯧꯅꯥ ꯌꯥꯝꯅ ꯐꯕ ꯑꯍꯩꯕ ꯃꯥꯏꯕ ꯑꯃꯈꯛꯇꯪꯗꯤ ꯃꯥꯅ ꯌꯦꯡꯒꯦ ꯍꯥꯏꯗꯨꯅ ꯊꯣꯡ ꯃꯈꯣꯡ ꯑꯁꯤꯒꯤ ꯃꯇꯥꯡꯗ ꯌꯦꯡꯕ ꯂꯥꯛꯈꯤꯔꯝꯃꯤ꯫ ꯃꯥꯅ ꯌꯦꯡꯕ ꯃꯇꯝꯗ ꯈꯛꯇꯅꯤ ꯅꯨꯄꯤ ꯑꯁꯤꯒꯤ ꯃꯇꯥꯡꯗ ꯃꯌꯦꯛ ꯁꯦꯡꯅ ꯈꯪꯈꯤꯕ꯫ ꯃꯗꯨꯗꯒꯤ ꯃꯥꯁꯨ ꯑꯁꯥꯎꯕ ꯀꯌꯥ ꯑꯃ ꯍꯦꯟꯕꯗꯨꯅ ꯅꯨꯄꯤ ꯑꯁꯤꯒꯤ ꯊꯋꯥꯏꯁꯤꯕꯨ ꯃꯥꯡꯍꯜꯂꯒꯦ ꯍꯥꯏꯗꯨꯅ ꯇꯧꯔꯝꯃꯤ꯫ ꯃꯇꯝꯗꯨꯗ ꯅꯅꯥꯎꯕꯤꯅ ꯊꯃꯣꯏ ꯁꯦꯡꯅ ꯋꯥꯔꯤ ꯈꯨꯗꯤꯡꯃꯛ ꯄꯨꯟꯅ ꯇꯝꯃꯤ, ꯄꯨꯟꯅ ꯂꯤꯖꯩ꯫ ꯀꯞꯂ ꯀꯞꯂꯒ ꯃꯥꯅ ꯀꯅꯥꯕꯨꯁꯨ ꯍꯥꯠꯈꯤꯕ ꯂꯩꯇꯦ, ꯀꯅꯥꯕꯨꯁꯨ ꯑꯋꯥꯕ ꯇꯥꯍꯟꯈꯤꯕ ꯂꯩꯇꯦ꯫ ꯃꯥꯒꯤ ꯋꯥꯔꯤ ꯄꯨꯝꯕꯁꯨ ꯃꯥꯏꯕꯗꯨꯗ ꯃꯥꯅ ꯄꯨꯟꯅ ꯇꯝꯃꯤ꯫ ꯃꯁꯤꯗꯒꯤ ꯀꯨꯟꯖꯣꯁꯨ ꯅꯅꯥꯎꯕꯤꯒꯤ ꯃꯇꯥꯡꯗ ꯋꯥꯔꯤ ꯈꯨꯗꯤꯡꯃꯛ ꯂꯣꯏꯅ ꯈꯪꯈꯤꯔꯝꯃꯤ꯫ ꯑꯍꯥꯟꯕꯗꯕꯨꯗꯤ ꯃꯥꯏꯕꯁꯤꯡ ꯑꯗꯨꯕꯨ ꯃꯥꯅ ꯍꯥꯠꯄꯅꯤ ꯈꯜꯂꯝꯕꯅꯤ, ꯑꯗꯨꯕꯨ ꯅꯠꯇꯦ꯫ ꯑꯗꯨꯕꯨ ꯑꯁꯨꯝꯅ ꯊꯋꯥꯏ ꯑꯃꯅ ꯇꯥꯏꯕꯪ ꯃꯤꯗ ꯋꯥꯍꯟꯕ ꯇꯝꯅꯔꯒ ꯁꯨꯝ ꯂꯩꯕꯗꯤ ꯌꯥꯗꯕꯅꯤꯅ, ꯃꯥꯏꯕꯁꯤꯅ ꯃꯥꯕꯨ ꯃꯥꯡꯍꯟꯅꯕ ꯊꯧꯔꯥꯡ ꯀꯌꯥ ꯑꯃ ꯁꯤꯜꯂꯤ꯫ ꯅꯅꯥꯎꯕꯤꯅ ꯐꯖꯅ ꯀꯞꯆꯔꯒ ꯃꯄꯥꯒꯤ ꯑꯋꯥꯕꯗꯨ ꯌꯦꯡꯕ ꯉꯝꯗꯦ꯫ ꯃꯄꯥꯅ ꯁꯥꯕ ꯑꯅꯧꯕ ꯌꯨꯝ ꯑꯁꯤꯗ ꯑꯩ ꯂꯩꯖꯒꯦ꯫ ꯑꯩ ꯀꯗꯥꯏꯗꯁꯨ ꯊꯣꯛꯂꯣꯏ꯫ ꯀꯅꯥꯗꯁꯨ ꯑꯩꯅ ꯑꯋꯥꯕ ꯇꯥꯍꯜꯂꯣꯏ ꯍꯥꯏꯕꯗꯒꯤ ꯃꯥꯏꯕꯗꯨꯅ ꯌꯥꯕꯤꯗꯨꯅ ꯅꯣꯡꯃꯒꯤ ꯅꯨꯃꯤꯗꯥꯡꯒꯤ ꯃꯇꯝ ꯃꯄꯥꯅ ꯅꯧꯅ ꯁꯥꯕ ꯌꯨꯝ ꯑꯗꯨꯒꯤ ꯃꯊꯛꯇ ꯅꯅꯥꯎꯕꯤꯒꯤ ꯊꯋꯥꯏꯕꯨ ꯊꯝꯕꯤꯔꯝꯃꯤ꯫ ꯑꯇꯣꯞꯄꯗ ꯍꯦꯟꯗꯣꯛꯄ ꯌꯥꯗꯦ꯫ ꯀꯔꯤꯒꯨꯝꯕ ꯍꯦꯟꯗꯣꯛꯂꯝꯕ ꯇꯥꯔꯕꯗꯤ ꯅꯍꯥꯛꯀꯤ ꯊꯋꯥꯏ ꯑꯁꯤꯕꯨꯁꯨ ꯃꯥꯡꯍꯟꯒꯅꯤ ꯍꯥꯏꯕꯗꯒꯤ ꯅꯅꯥꯎꯕꯤ ꯁꯨꯡꯊꯣꯛ ꯊꯣꯛꯇꯅ ꯗꯂꯥꯜ ꯑꯗꯨꯒꯤ ꯃꯊꯛꯇ ꯂꯩꯔꯛꯄꯅꯤ꯫ ꯅꯅꯥꯎꯕꯤꯒꯤ ꯋꯥꯔꯤ ꯈꯪꯂꯤꯕꯁꯦ ꯀꯨꯟꯖꯣ ꯑꯃꯗꯤ ꯇꯥ ꯑꯃꯨ ꯃꯈꯣꯏ ꯑꯅꯤꯇꯅꯤ꯫ ꯑꯃꯨꯗꯤ ꯃꯈꯣꯡ ꯃꯈꯨꯠ ꯁꯣꯏꯅꯥꯏꯔꯦ, ꯂꯣꯟꯁꯨ ꯊꯣꯛꯇꯕꯅꯤꯅ ꯃꯍꯥꯛꯄꯨꯗꯤ ꯀꯅꯥꯗ ꯀꯔꯤ ꯄꯥꯎ ꯇꯝꯒꯅꯤ ꯈꯟꯗꯨꯅ ꯃꯈꯣꯏ ꯐꯠꯇꯕꯁꯤꯡ ꯑꯗꯨꯅꯗꯤ ꯍꯥꯠꯄꯤꯔꯝꯗꯦ꯫ ꯅꯅꯥꯎꯕꯤꯕꯨ ꯍꯦꯛ ꯊꯝꯕꯤꯔꯝꯕ ꯅꯨꯃꯤꯠꯇꯨꯒꯤ ꯅꯣꯡꯉꯥꯜꯂꯛꯄꯗꯗꯤ ꯃꯥꯏꯕ ꯀꯨꯟꯖꯣꯁꯨ ꯑꯗꯨꯝ ꯁꯤꯔꯦ ꯍꯥꯏꯗꯨꯅ ꯄꯥꯎ ꯇꯥꯈꯤꯔꯝꯃꯤ꯫ ꯅꯅꯥꯎꯕꯤꯗꯤ ꯌꯨꯝꯗꯨꯗꯒꯤ ꯍꯦꯟꯗꯣꯛꯄ ꯌꯥꯗꯕꯅꯤꯅ ꯃꯥꯒꯤ ꯍꯥꯟꯅꯒꯤ ꯈꯨꯟꯗ ꯊꯣꯛꯄ ꯊꯧꯗꯣꯛꯁꯤꯡ ꯀꯔꯤꯃꯠꯇ ꯄꯥꯎ ꯇꯥꯈꯤꯗꯦ, ꯈꯪꯈꯤꯗꯦ꯫ ꯀꯔꯤꯒꯨꯝꯕ ꯀꯥꯟꯗ ꯃꯥꯒꯤ ꯃꯄꯥꯕꯨ ꯁꯣꯟꯖꯩ, ꯑꯗꯨꯒ ꯃꯍꯥꯛꯀꯤ ꯅꯨꯡꯁꯤꯕ ꯗꯗꯥ ꯔꯣꯃꯤꯌꯣꯕꯨ ꯑꯗꯨꯝ ꯁꯣꯜꯂ ꯁꯣꯜꯂꯒ ꯅꯨꯃꯤꯗꯥꯡ ꯀꯌꯥ ꯑꯃ ꯂꯦꯟꯈꯤ꯫ ꯀꯨꯟꯖꯣ ꯁꯤꯕꯒꯤ ꯄꯥꯎ ꯅꯅꯥꯎꯕꯤꯅ ꯀꯔꯤꯃꯠꯇ ꯇꯥꯈꯤꯔꯝꯗꯦ꯫ ꯊꯣꯡꯈꯣꯡꯗ ꯇꯝꯅꯔꯝꯕ ꯀꯌꯥ ꯑꯃ ꯇꯧꯔꯝꯕꯗꯨꯁꯨ ꯐꯈ꯭ꯔꯦ꯫ ꯑꯗꯨꯕꯨ ꯐꯈꯤꯕ ꯇꯥꯔꯕꯁꯨ ꯍꯥꯟꯅꯒꯤ ꯑꯀꯤꯕ ꯃꯅꯤꯟ ꯀꯌꯥ ꯑꯗꯨꯅ ꯉꯁꯤ ꯐꯥꯎꯕꯗꯤ ꯃꯤ ꯑꯆꯠ ꯑꯋꯣꯛ ꯑꯗꯨꯝ ꯀꯤꯅꯕꯗꯤ ꯐꯥꯎꯅꯔꯤ꯫ ꯃꯈꯥ ꯇꯥꯕ ꯋꯥꯔꯤ ꯀꯔꯤ ꯊꯣꯛꯀꯗꯧꯔꯤ? ꯂꯃꯟ ꯈꯨꯝꯕꯒꯤ ꯇꯥꯟꯖꯥꯗꯨꯁꯨ ꯂꯥꯛꯂꯒꯅꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫